ꯅꯨꯡꯁꯤꯔꯕ ꯏꯆꯤꯜ-ꯏꯅꯥꯎꯁꯤꯡ, ꯉꯁꯤ ꯑꯩꯈꯣꯏꯅ ꯑꯟꯕꯣꯛꯁꯤꯡ ꯇꯧꯒꯗꯧꯔꯤꯕꯁꯤ ꯃꯥꯏꯀ꯭ꯔꯣꯐꯣꯟꯅꯤ꯫ ꯃꯁꯤꯒꯤ ꯕꯣꯛꯁ ꯑꯁꯤꯗ V8 ꯁꯥꯎꯟ ꯀꯥꯔꯗ ꯌꯥꯎꯔꯦ, ꯍꯥꯏꯕꯗꯤ ꯑꯣꯗꯤꯑꯣ ꯏꯟꯇꯔꯐꯦꯁ꯫ ꯌꯦꯡꯉꯁꯤ ꯑꯩꯈꯣꯏ ꯁꯤꯗ ꯂꯩꯔꯦ ꯃꯍꯥꯛꯀꯤ ꯁ꯭ꯄꯦꯁꯤꯐꯤꯀꯦꯁꯟ, ꯃꯇꯨꯡꯗꯁꯨ ꯂꯩꯔꯦ꯫ ꯌꯦꯡꯁꯤ ꯑꯩꯈꯣꯏ ꯍꯧꯖꯤꯛ꯫ ꯐꯤꯜꯇꯔ, ꯃꯥꯏꯛ ꯀꯣꯚꯔꯗꯨꯅꯤ, ꯐꯣꯝ ꯀꯣꯚꯔꯅꯤ꯫ ꯁꯤꯅ ꯀꯣꯟꯗꯦꯟꯁꯔ ꯃꯥꯏꯛꯀꯤ ꯌꯨꯖꯔ ꯃꯦꯅꯨꯑꯦꯜ꯫ ꯁꯤꯅ ꯑꯣꯗꯤꯑꯣ ꯏꯟꯇꯔꯐꯦꯁ꯫ V8 ꯁꯥꯎꯟ ꯀꯥꯔꯗ ꯑꯁꯤꯒꯤ ꯌꯨꯖꯔ ꯃꯦꯅꯨꯑꯦꯜꯅꯤ꯫ ꯁꯤꯅ ꯀꯁꯇꯃꯔ ꯀꯦꯌꯔꯒꯤ ꯅꯝꯕꯔꯅꯤ, ꯑꯦꯅꯤ ꯄ꯭ꯔꯣꯕ꯭ꯂꯦꯝ ꯂꯥꯛꯄ ꯀꯥꯟꯗ ꯀꯣꯜ ꯇꯧꯔ ꯍꯪꯅꯕ꯫ ꯀꯣꯟꯗꯦꯟꯁꯔ ꯃꯥꯏꯛꯅꯤ꯫ ꯖꯤꯖꯨ ꯀꯥꯒꯤ ꯊꯝꯁꯤ ꯌꯦꯡꯁꯤ ꯃꯊꯪ ꯁꯤꯅ XLR ꯀꯦꯕꯜ, ꯍꯥꯏꯗꯤ ꯀꯣꯟꯗꯦꯟꯁꯔ ꯃꯥꯏꯛꯁꯤꯗ ꯊꯤꯟꯅꯕ ꯃꯥꯒꯤ ꯀꯦꯕꯜ ꯃꯆꯤꯟꯁꯤ 3.5 mm ꯑꯣꯗꯤꯑꯣ ꯖꯦꯛꯅꯤ꯫ ꯁꯤꯅ ꯃꯥꯏꯛ ꯑꯥꯔꯝ, ꯑꯗꯨꯒ ꯁꯤꯅ ꯗꯦꯛꯁ ꯃꯥꯎꯟꯠ, ꯃꯥꯏꯛ ꯑꯥꯔꯝ ꯃꯁꯤ ꯆꯞꯅꯕ ꯁꯤꯅꯤꯁꯦ꯫ ꯁꯤꯅ V8 ꯀꯥꯔꯗꯁꯤꯒꯤ ꯁꯥꯎꯟ ꯏꯟꯇꯔꯐꯦꯁꯁꯤꯒꯤ ꯀꯦꯕꯜꯁꯤꯡꯅꯤ꯫ ꯇ꯭ꯔꯦꯕꯜ ꯂꯩꯔꯦ, ꯕꯦꯁ ꯂꯩꯔꯦ, ꯔꯦꯀꯣꯔꯗ, ꯃ꯭ꯌꯨꯖꯤꯛ, ꯃꯣꯅꯤꯇꯔ꯫ ꯁꯤꯅ ꯏꯀꯣ ꯁꯦꯝꯅꯕ, ꯁꯤꯅ ꯃꯥꯏꯛꯀꯤ ꯚꯣꯂꯨꯝꯒꯤ꯫ ꯏꯐꯦꯛꯁꯨ ꯌꯥꯝ ꯌꯥꯎꯔꯤ, ꯃꯦꯖꯤꯛ ꯌꯥꯎꯔꯦ, ꯄꯤꯠꯆ ꯕꯦꯟ, ꯁꯣꯛ ꯋꯦꯞ, ꯑꯦꯂꯦꯛꯇ꯭ꯔꯣ, ꯆꯤꯔ, ꯒꯟ, ꯗꯤꯁꯄꯥꯏꯁ, ꯗꯦꯕꯤꯠ, ꯁꯨꯃꯥꯏꯅ ꯃꯌꯥꯝ ꯂꯩꯔꯦ꯫ ꯏꯐꯦꯛ ꯉꯥꯛꯇꯅꯤ, ꯂꯥꯐ, ꯅꯣꯛꯍꯟꯕꯒꯤ, ꯅꯣꯡꯃꯩ ꯃꯈꯣꯜ ꯀꯩꯅꯣ ꯇꯧꯍꯟꯕꯒꯤ ꯌꯥꯎꯔꯤ ꯌꯥꯝꯅ꯫ ꯁꯤꯅ ꯗꯥꯏꯅꯥꯃꯤꯛ ꯃꯥꯏꯛ ꯊꯤꯟꯅꯕ, ꯁꯤꯅ ꯀꯣꯟꯗꯦꯟꯁꯔꯒꯤ, ꯁꯤꯅ ꯍꯦꯗꯁꯦꯠ, ꯏꯌꯔꯐꯣꯟ ꯅꯠꯇ꯭ꯔꯒ ꯁ꯭ꯄꯤꯀꯔꯒꯤ꯫ ꯕꯦꯛꯒ꯭ꯔꯥꯎꯟ ꯇ꯭ꯔꯦꯛ ꯊꯥꯅꯕ ꯁꯤꯗ ꯊꯤꯟꯒꯗꯧꯕ ꯄꯣꯔꯠ, ꯁꯤꯅ ꯃꯣꯕꯥꯏꯜ 1 2 ꯁꯤꯗ ꯑꯩꯈꯣꯏꯅ ꯕꯦꯛꯒ꯭ꯔꯥꯎꯟ ꯊꯥꯒꯦ ꯍꯥꯏꯔꯒꯗꯤ ꯁꯤꯒꯤꯁꯤꯗꯒꯤ ꯁꯤꯖꯤꯟꯅꯕꯗ꯫ ꯁꯤꯅꯤ ꯅꯨꯡꯁꯤꯔꯕ ꯏꯆꯤꯜ-ꯏꯅꯥꯎꯁꯤꯡ, ꯅꯨꯡꯁꯤꯔꯕ ꯏꯆꯤꯜ-ꯏꯅꯥꯎꯁꯤꯡꯅ ꯌꯨꯇꯨꯕ ꯍꯥꯡꯅꯤꯡꯕ ꯅꯠꯇ꯭ꯔꯒꯅ ꯃꯔꯤꯐꯠꯀꯨꯝꯕ ꯁꯛꯄ ꯑꯗꯨꯝꯕꯒꯤ ꯗꯔꯀꯥꯔ ꯂꯩꯔꯒꯗꯤ ꯑꯩ ꯁꯤꯒꯤ ꯄ꯭ꯔꯗꯛ ꯑꯁꯤꯒꯤ ꯚꯤꯗꯤꯑꯣ ꯑꯁꯤꯗ ꯇꯦꯛ ꯇꯧꯖꯔꯝꯒꯦ, ꯃꯌꯥꯝ ꯑꯗꯨꯗꯒꯤ ꯑꯗꯨꯝ ꯂꯧꯕꯤꯕ ꯌꯥꯒꯅꯤ꯫